ꯅꯣꯡ ꯃꯪꯉꯦ, ꯉꯁꯪ ꯉꯥꯡꯁꯜꯂꯦ ꯀꯦꯃꯦꯔꯥꯁꯦ ꯌꯥꯗ꯭ꯔꯦ ꯍꯥꯏꯕ꯫ ꯂꯥꯛꯑꯦ ꯍꯧꯖꯤꯛ ꯍꯤ ꯌꯧꯔꯛꯇꯣꯔꯦ ꯍꯤꯁꯦ꯫ ꯍꯤꯁꯦ ꯅꯨꯄꯤ ꯑꯃ ꯇꯣꯡꯉꯛꯄ, ꯃꯌꯥꯡ ꯅꯨꯄꯤ ꯑꯃ, ꯑꯗꯣ ꯃꯥ ꯏꯔꯥꯡ ꯁꯥꯒꯠꯄꯗ ꯆꯄꯜ ꯇꯥꯎꯊꯣꯛꯈ꯭ꯔꯕ, ꯑꯗꯨ ꯆꯄꯜ ꯂꯧ ꯆꯠꯂꯤꯅꯤ꯫ ꯁꯤ ꯂꯥꯜꯂꯒ ꯁꯣꯝ ꯋꯥꯡꯗꯅꯦꯕ ꯆꯥꯗꯣꯏꯁꯦ, ꯈꯣꯡꯅ ꯆꯠꯇꯣꯏꯅꯤ꯫ ꯃꯌꯥꯝꯁꯨ ꯑꯗꯨꯝ ꯆꯠꯅꯤꯡꯕ ꯂꯩꯔꯒꯁꯨ ꯑꯗꯨꯝ ꯀꯃꯦꯟ ꯁꯦꯛꯁꯟꯗ ꯍꯥꯏꯕꯤꯔꯝꯃꯣ, ꯑꯩ ꯑꯗꯨꯝ ꯏꯟꯐꯣꯔꯝ ꯇꯧꯔꯛꯀꯦꯕꯀꯣ꯫ ꯁꯣ ꯃꯌꯥꯝ ꯍꯤ ꯍꯥꯏꯔꯦ, ꯍꯤ ꯍꯥꯏꯔꯦ꯫ ꯄꯥꯏꯔꯒꯦ ꯆꯦꯟꯅ ꯈꯨꯗꯥꯡꯗꯣ꯫ ꯁꯤ ꯋꯥꯇꯔꯐꯣꯜꯁꯤꯅ ꯀꯩꯅꯣꯅꯦ, ꯑꯩꯈꯣꯏ ꯀꯝꯔꯪꯘꯥꯒꯤ ꯆꯤꯔꯨ ꯍꯥꯏꯕ꯫ ꯆꯤꯔꯨꯗ ꯑꯩ ꯀꯦꯃꯦꯔꯥ ꯄꯥꯏꯕꯁꯦ ꯈꯤꯇꯪ ꯅꯣꯝꯕ ꯃꯥꯜꯂꯦ꯫ ꯅꯨꯡꯉꯥꯏꯗꯣꯏꯅꯦ ꯃꯌꯥꯝ ꯌꯦꯡꯉꯣ꯫ ꯐꯖꯕꯅꯤ, ꯃꯐꯝꯗꯤ ꯐꯖꯕꯅꯤ, ꯚ꯭ꯌꯨꯁꯦ꯫ ꯂꯧꯕꯨꯛ ꯃꯌꯥꯏ ꯑꯣꯏꯔꯕꯅꯤꯅ ꯐꯖ ꯇꯥꯕ꯫ ꯃꯐꯝ ꯂꯣꯏꯔꯦ꯫ ꯏꯁꯤꯡ ꯈꯨꯂꯨꯗꯤ ꯂꯣꯏꯔꯦ ꯁꯦ, ꯏꯁꯤꯡꯁꯦ꯫ ꯃꯐꯝꯗꯤ ꯌꯧꯗ꯭ꯔꯤꯕ ꯑꯩꯈꯣꯏꯁꯦ ꯑꯗꯨꯝ ꯍꯧꯖꯤꯛ꯫ ꯍꯥꯏ ꯃꯌꯥꯝ ꯄꯨꯝꯅꯃꯛ꯫ ꯍꯥꯏ ꯑꯦꯕ꯭ꯔꯤꯋꯥꯟ꯫ ꯃꯌꯥꯝ ꯉꯁꯤꯁꯦꯀꯣ ꯑꯟꯄ꯭ꯂꯦꯟ ꯄꯥꯔꯇꯤ ꯍꯥꯏꯇꯥꯔꯦꯕ꯫ ꯑꯩꯈꯣꯏ ꯆꯥꯛ ꯆꯥꯅꯕ ꯑꯃ ꯂꯩꯕ, ꯏꯃꯥꯟꯅꯕ ꯑꯃꯅ ꯁꯨꯝ ꯁꯤꯜꯂꯛꯄ, ꯑꯗꯨꯗꯒꯤ ꯑꯩꯈꯣꯏ ꯆꯥꯁꯦꯅ ꯇꯧꯕꯅꯤ꯫ ꯀꯌꯥꯝ ꯀꯩ ꯍꯥꯏꯗꯣꯏꯅꯣ ꯈꯪꯗꯦ, ꯀꯨꯏꯔꯦꯕ ꯚꯤꯗꯤꯑꯣꯁꯨ ꯅꯝꯗꯕ꯫ ꯑꯩꯁꯦ ꯇꯁꯦꯡꯕꯗꯤꯀꯣ ꯚꯤꯗꯤꯑꯣꯁꯦ ꯌꯥꯝ ꯀꯨꯏꯔ ꯀꯨꯏꯔ ꯅꯝꯕꯅꯦꯕ, ꯁꯥꯎꯅꯤꯡꯉꯝꯕꯁꯨ ꯌꯥꯏ ꯃꯌꯥꯝꯅ꯫ ꯑꯗꯣ ꯑꯩꯈꯣꯏ ꯉꯁꯤ ꯆꯥꯛ ꯆꯥꯅꯕ ꯑꯃ ꯁꯤꯜꯂꯤ, ꯆꯤꯡꯗ ꯆꯠꯇꯣꯏꯅꯤ꯫ ꯍꯧꯖꯤꯛ ꯏꯃꯥꯟꯅꯕꯕꯨꯗꯤ ꯂꯣꯏꯅ ꯁꯨꯗ꯭ꯔꯤ, ꯂꯥꯛꯑꯦ ꯈꯔ ꯑꯃ, ꯈꯔ ꯑꯃ ꯋꯥꯠꯂꯦ꯫ ꯑꯗꯣ ꯃꯌꯥꯝꯗꯤ ꯑꯩ ꯕ꯭ꯂꯣꯒꯁꯦ ꯑꯗꯨꯝ ꯃꯈꯥ ꯇꯥꯅ ꯍꯥꯞꯄꯛꯀꯦ, ꯃꯌꯥꯝ ꯑꯗꯨꯝ ꯌꯦꯡꯃꯤꯟꯅꯁꯦ꯫ ꯑꯗꯣ ꯑꯗꯨꯝ ꯑꯩꯈꯣꯏ ꯌꯥꯝ ꯐꯟ ꯇꯧꯅꯤ ꯍꯥꯏꯅꯁꯨ ꯈꯜꯂꯦꯕꯀꯣ꯫ ꯑꯩꯈꯣꯏ ꯅꯍꯥꯟ ꯃꯃꯥꯡ ꯆꯍꯤꯗꯤ ꯑꯗꯨꯝ ꯅꯨꯄꯤꯒ ꯌꯥꯎꯋꯦ, ꯍꯟꯗꯛꯇꯤ ꯏꯃꯥꯟꯅꯕꯤꯁꯤꯡꯗꯣ ꯍꯥꯏꯗ꯭ꯔꯕꯅꯦꯀꯣ꯫ ꯃꯐꯝꯁꯦ ꯀꯌꯥ ꯃꯑꯣꯡ ꯆꯥꯔꯣꯏ, ꯎꯃꯪ ꯍꯥꯏꯗꯤ ꯆꯤꯡ ꯆꯠꯇꯣꯏꯅꯦꯕ꯫ ꯑꯗꯣ ꯃꯌꯥꯝ ꯑꯗꯨꯝ ꯌꯦꯡꯃꯤꯟꯅꯁꯤ, ꯑꯩ ꯃꯈꯥ ꯇꯥꯅ ꯍꯥꯞꯄꯛꯀꯦ꯫ ꯑꯗꯣ ꯚꯤꯗꯤꯑꯣꯁꯤꯕꯨ ꯃꯌꯥꯝꯗ ꯑꯩꯅ ꯑꯗꯨꯝ ꯌꯦꯡꯍꯟꯅꯤꯡꯉ ꯇꯧꯕꯅꯤ, ꯑꯦꯟꯇꯔꯇꯦꯟ ꯑꯣꯏꯅꯕꯒꯤꯗꯃꯛꯇ꯫ ꯑꯗꯣ ꯃꯌꯥꯝ ꯑꯩꯒꯤ ꯆꯦꯅꯦꯜꯗ ꯅꯧꯅ ꯌꯦꯡꯕꯁꯤꯡ, ꯍꯥꯏꯕꯗꯤ ꯃꯤꯠꯌꯦꯡ ꯇꯥꯕꯤꯔꯕꯁꯤꯡꯅ ꯁꯕꯁꯀ꯭ꯔꯥꯏꯕ ꯇꯧꯁꯤꯟꯕꯤꯔꯝꯃꯨ ꯑꯃꯁꯨꯡ ꯂꯥꯏꯛ ꯕꯇꯟ ꯅꯝꯕꯤꯌꯨ꯫ ꯑꯩꯈꯣꯏ ꯃꯤ ꯉꯥꯏꯔꯦ ꯍꯧꯖꯤꯛ꯫ ꯃꯤ ꯉꯥꯏꯔꯦ, ꯃꯤ ꯁꯨꯗ꯭ꯔꯤꯕ ꯍꯧꯖꯤꯛ꯫ ꯁꯤ ꯕ꯭ꯂꯣꯛ ꯅꯝꯃꯤꯅꯤꯁꯦ꯫ ꯃꯥꯏ ꯑꯅꯧꯕ ꯆꯦꯅꯦꯜ ꯂꯩꯕꯅꯦꯕ꯫ ꯑꯗꯣ ꯑꯗꯨꯒꯤ ꯉꯁꯤ ꯉꯥꯏꯔꯣ꯫ ꯐꯖꯕ ꯉꯥꯛꯇꯅꯤ꯫ ꯇꯞꯃꯟꯗ꯭ꯔꯣ? ꯇꯞꯃꯟꯗ꯭ꯔꯣ ꯅꯪ ꯉꯥꯡꯉꯤꯗꯣ? ꯃꯊꯪ, ꯃꯊꯪ꯫ ꯍꯥꯏ꯫ ꯃꯤ ꯉꯥꯏꯅꯔꯤꯕ ꯑꯗꯨꯒꯤ ꯈꯔ ꯉꯥꯏꯍꯥꯛ ꯋꯥꯊꯤ ꯋꯥꯔꯦꯝ ꯉꯥꯡꯉꯤꯅꯦ꯫ ꯁꯤꯕꯨ ꯄꯣꯠ ꯆꯩꯅꯤ, ꯁ꯭ꯇꯦꯟ ꯂꯩꯔꯦ, ꯍꯣꯔꯦꯟ ꯐꯣꯇꯣ ꯀꯥꯞꯅꯕ ꯆꯦꯡ ꯂꯩꯔꯦ, ꯒꯝꯂꯥ ꯂꯩꯔꯦ, ꯏꯁꯤꯡ ꯂꯩꯔꯦ, ꯂꯣꯏ ꯄꯨꯔꯤꯅꯤꯁꯦ ꯄꯨꯝꯅꯃꯛ꯫ ꯏꯁꯤꯡ ꯅꯨꯡꯉꯥꯏꯗꯣꯔꯤꯅꯦ ꯍꯣꯂꯤ ꯃꯔꯛꯇ꯫ ꯅꯨꯡꯉꯥꯏꯗꯣꯔꯤ ꯉꯁꯤ ꯕꯟꯗꯥꯁꯦ꯫ ꯈꯥꯡ ꯄꯥꯏꯔꯤ ꯃꯅꯤꯡꯗ ꯔꯣꯅꯦꯜꯅ꯫ ꯉꯁꯤ ꯅꯨꯡꯉꯥꯏꯗꯣꯔꯤ꯫ ꯉꯁꯤ ꯕ꯭ꯂꯣꯛ ꯅꯝꯕꯁꯦ ꯑꯩꯈꯣꯏ ꯃꯤ ꯑꯅꯤꯅꯤ꯫ ꯀꯦꯃꯦꯔꯥ ꯅꯝꯃꯤꯅ꯫ ꯑꯗꯣ ꯕꯤꯔꯥꯏꯁꯦ ꯃꯕꯨꯛ ꯌꯥꯝ ꯐꯕꯅꯤ, ꯌꯥꯝ ꯆꯝꯖꯕꯅꯤ꯫ ꯃꯌꯥꯝ ꯃꯥꯒꯤ ꯂꯥꯏꯛ, ꯌꯥꯔꯦ, ꯑꯗꯨ ꯍꯥꯟꯅ ꯁꯕꯁꯀ꯭ꯔꯥꯏꯕ ꯇꯧꯕꯤꯔꯝꯃꯣ꯫ ꯍꯥꯟꯅꯗꯩ ꯈꯪꯈ꯭ꯔꯕꯅꯤ ꯑꯩ ꯂꯣꯏꯅ꯫ ꯍꯥꯏꯅ ꯈꯪꯉꯁꯨ ꯑꯩꯅ ꯑꯃꯨꯛ ꯍꯥꯏꯕꯤꯔꯤꯅꯤ꯫ ꯈꯔ ꯌꯥꯔꯦ, ꯃꯥꯏ ꯀꯃꯦꯟ ꯈꯔ ꯁꯦ ꯍꯧꯖꯤꯛ ꯂꯩꯔꯤꯁꯦ ꯀꯃꯟꯍꯥꯗꯅꯤ꯫ ꯃꯅꯤꯡꯗ ꯂꯥꯛꯏ꯫ ꯈꯪꯖꯔꯅꯤ꯫ ꯑꯩ ꯏꯁꯤꯡ ꯆꯥꯎꯔꯦ꯫ ꯏꯁꯤꯡ ꯂꯥꯟꯗꯣꯏꯅꯤ ꯑꯩꯈꯣꯏꯁꯦ꯫ ꯈꯥꯡ ꯃꯅꯥ ꯑꯃ ꯌꯥꯎꯗ꯭ꯔꯣ? ꯐꯖꯩ꯫ ꯅꯃꯥꯏꯗꯣ ꯌꯥꯎꯒꯅꯤ꯫ ꯑꯁꯨꯛ ꯌꯥꯝ ꯏꯁꯤꯡ ꯀꯟꯕꯁꯤꯗ ꯑꯩ ꯉꯝꯃꯣꯏ ꯊꯧꯕ꯫ ꯑꯩꯈꯣꯏ ꯘꯥꯠꯇ ꯑꯣꯏꯅ ꯊꯨꯡꯗꯅ ꯍꯣꯔꯦꯟ ꯇꯧꯗꯅ꯫ ꯌꯦꯡꯒꯦꯅꯦ, ꯄ꯭ꯔꯦꯛꯇꯤꯁ ꯇꯧꯒꯦꯅ ꯑꯝꯇ ꯍꯣꯟꯕꯅꯦ, ꯑꯩꯈꯣꯏ ꯍꯣꯟꯕꯅꯦ꯫ ꯏꯁꯤꯡ ꯌꯥꯝ ꯌꯥꯎꯋꯦ꯫ ꯐꯖꯗꯣꯔꯤ, ꯍꯤ ꯏꯁꯤꯡꯅ ꯂꯨꯞꯁꯜꯂꯦ ꯑꯩꯈꯣꯏ ꯍꯧꯖꯤꯛ ꯂꯥꯟꯗꯣꯏꯁꯦ꯫ ꯕꯟꯗ꯭ꯔꯥ ꯍꯥꯏꯕꯨ ꯉꯁꯤ ꯁꯣꯏꯗ꯭ꯔꯦ꯫ ꯏꯁꯤꯡ ꯌꯥꯝꯅ ꯀꯩꯅꯣ ꯑꯩ ꯋꯥ ꯍꯥꯏꯒꯦ ꯇꯥꯎ, ꯕꯟꯗꯥꯒꯤ ꯋꯥꯗꯅꯦ꯫ ꯁꯤꯅ ꯑꯩꯈꯣꯏ ꯗꯤꯁꯀꯁꯟ ꯆꯠꯂꯤ꯫ ꯑꯩ ꯋꯥ ꯍꯥꯏꯒꯦ ꯇꯥꯎ, ꯕꯟꯗꯥꯒꯤ ꯋꯥꯗꯅꯦꯀꯣ꯫ ꯑꯩ ꯃꯣꯏ ꯍꯪꯗꯁꯨ ꯌꯥꯏꯑꯕ, ꯀꯩꯅꯣ ꯃꯣꯏꯗꯤ ꯄꯨꯔꯥ ꯀꯟꯐꯥꯔꯝꯅꯦ ꯂꯩ꯫ ꯆꯠꯄꯤꯗ꯭ꯔꯗꯤ ꯍꯧꯖꯤꯛ ꯀꯟꯐꯥꯔꯝ꯫ ꯈꯔ ꯑꯃ ꯂꯥꯟꯈ꯭ꯔꯦ, ꯌꯧꯈ꯭ꯔꯦ ꯈꯔ ꯑꯃ꯫ ꯏꯁꯤꯡ ꯕ꯭ꯂꯨ ꯀꯂꯔ ꯀꯥꯕꯗꯣ꯫ ꯏꯁꯤꯡꯗꯤ ꯂꯣꯏ ꯕ꯭ꯂꯨꯅꯤ꯫ ꯑꯣꯔꯦꯟꯖꯅꯤꯅꯦ꯫ ꯏꯁꯤꯡꯗꯤ ꯕ꯭ꯂꯨꯅꯤ꯫ ꯅꯣꯡ ꯃꯪꯉꯦ, ꯉꯁꯪ ꯉꯥꯡꯁꯜꯂꯦ ꯀꯦꯃꯦꯔꯥꯁꯦ ꯌꯥꯗ꯭ꯔꯦ ꯍꯥꯏꯕ꯫ ꯑꯩ ꯍꯧꯖꯤꯛ ꯍꯤ ꯌꯧꯔꯛꯇꯣꯔꯦ꯫ ꯍꯤꯁꯦ ꯅꯨꯄꯤ ꯑꯃ ꯇꯣꯡꯉꯛꯄ, ꯃꯌꯥꯡ ꯅꯨꯄꯤ ꯑꯃ, ꯑꯗꯣ ꯃꯥ ꯏꯔꯥꯡ ꯁꯥꯒꯠꯄꯗ ꯆꯄꯜ ꯇꯥꯎꯊꯣꯛꯈ꯭ꯔꯕ, ꯑꯗꯨ ꯆꯄꯜ ꯂꯧ ꯆꯠꯂꯤꯅꯤ꯫ ꯁꯤ ꯂꯥꯜꯂꯒ ꯁꯣꯝ ꯋꯥꯡꯗꯅꯦꯕ ꯆꯥꯗꯣꯏꯁꯦ, ꯈꯣꯡꯅ ꯆꯠꯇꯣꯏꯅꯤ꯫ ꯃꯃꯥꯡ ꯘꯥꯠꯁꯦ ꯀꯨꯝꯗꯣꯏ ꯇꯧꯔꯝꯃꯤꯕ꯫ ꯈꯪꯅꯗꯕꯁꯤꯡꯁꯦ ꯈꯪꯅꯅꯕ ꯂꯧꯔꯥ? ꯐꯖꯩꯌꯦ꯫ ꯀꯅꯥ ꯈꯪꯗꯕ ꯌꯥꯎꯒꯦ ꯍꯥꯏꯔꯣꯅꯦ꯫ ꯊꯤ ꯍꯥꯏꯗꯤ ꯐꯖꯩ ꯍꯥꯏꯕꯅꯤ ꯀꯩꯅꯣꯅꯦ꯫ ꯈꯪꯗꯕ ꯌꯥꯎꯏ꯫ ꯑꯁꯤ ꯇꯨꯔꯦꯟꯒꯤ ꯏꯁꯤꯡ ꯃꯝꯁꯜꯂꯦ, ꯌꯥꯗ꯭ꯔꯦ ꯉꯁꯤꯗꯤ꯫ ꯋꯥꯇꯔ ꯇꯦꯁ ꯂꯦꯚꯦꯜ ꯍꯥꯏꯔꯣ꯫ ꯁꯨꯃꯥꯏꯅ ꯇꯧꯔꯝꯃꯗꯤꯀꯣ ꯉꯁꯥꯏ꯫ ꯑꯩꯗꯣ ꯍꯥꯞꯄꯦꯟꯕꯨꯗꯤ ꯁꯦꯠꯂꯦ, ꯃꯣꯏ ꯍꯥꯞꯄꯦꯟ ꯂꯣꯏ ꯁꯦꯠꯂꯦ꯫ ꯈꯔ ꯍꯣꯡꯗꯣꯛꯀꯦꯕ꯫ ꯍꯣꯏ, ꯍꯤꯗꯣ ꯁꯨꯃꯥꯏꯅ ꯂꯦꯞꯄ ꯆꯠꯂꯅꯤꯅ꯫ ꯀꯩꯅꯣ? ꯈꯥꯏꯕꯣꯛ ꯑꯃ ꯂꯥꯛꯑꯦ꯫ ꯈꯥꯏꯕꯣꯛ ꯑꯃ ꯂꯩꯔꯦ꯫ ꯍꯤꯁꯤ ꯄꯣꯛꯈꯥꯏꯕ ꯍꯤ ꯑꯣꯏꯔꯝꯗꯅ ꯏꯁꯤꯡ ꯁꯤꯠꯂꯤꯅꯦ ꯌꯦꯡꯉꯨꯁꯦ꯫ ꯂꯣꯏꯔꯦ ꯊꯕꯛ꯫ ꯑꯁ, ꯅꯨꯄꯥꯅꯕꯨ ꯀꯩꯅꯣꯅꯦ, ꯑꯩꯈꯣꯏ ꯅꯨꯄꯤ ꯌꯥꯎꯋꯦ ꯐꯖꯅ ꯀꯃꯥꯏꯅ ꯊꯦꯡ ꯊꯦꯡ ꯇꯧꯋꯤ꯫ ꯂꯣꯏꯔꯦꯕꯣ, ꯈꯨꯠꯁꯥꯁꯦ ꯂꯣꯏꯔꯦ, ꯅꯨꯡꯁꯥꯁꯦ꯫ ꯊꯨꯡꯒꯠꯄꯕꯨ ꯌꯥꯎꯕꯅꯦ꯫ ꯁ꯭ꯋꯥꯏ ꯐꯝꯊꯒꯦ, ꯁ꯭ꯋꯥꯏ ꯐꯝꯊꯒꯦ, ꯋꯥ ꯉꯥꯡꯗꯦ, ꯑꯩ ꯁꯨꯝ ꯇꯨꯃꯤꯟꯅ ꯐꯝꯃꯦ꯫ ꯌꯥꯝ ꯄꯥꯜꯂꯦ꯫ ꯏꯔꯣꯏꯕ ꯍꯩꯇꯕꯅꯤꯅ꯫ ꯆꯨꯞꯄꯤ꯫ ꯏꯔꯣꯏꯕ ꯋꯥꯗꯤ ꯀꯩꯁꯨ ꯅꯠꯇꯦ, ꯄꯣꯠ ꯆꯩ ꯃꯥꯡꯕꯒꯤꯗꯣ꯫ ꯍꯥꯏꯗꯤ ꯂꯨꯐꯧ ꯇꯥꯔꯗꯤ꯫ ꯑꯩ ꯍꯩꯇꯦ, ꯑꯩꯗꯤ ꯁꯤꯗꯣꯏꯕ꯫ ꯁꯤꯔꯣꯏꯍꯦ, ꯀꯟꯗꯕ ꯃꯌꯥꯝ ꯌꯥꯎꯔꯤ꯫ ꯍꯥꯏꯌꯨ꯫ ꯃꯐꯝ ꯂꯣꯏꯔꯦ꯫ ꯏꯁꯤꯡ ꯈꯨꯂꯨꯗꯤ ꯂꯣꯏꯔꯦ ꯁꯦ, ꯏꯁꯤꯡꯁꯦ꯫ ꯃꯐꯝꯗꯤ ꯌꯧꯗ꯭ꯔꯤꯕ ꯑꯩꯈꯣꯏꯁꯦ ꯑꯗꯨꯝ ꯍꯧꯖꯤꯛ꯫ ꯍꯣꯏ, ꯊꯥꯗꯣꯛꯑꯣ꯫ ꯂꯣꯏꯔꯦ, ꯈꯨꯠꯁꯥꯗꯤ ꯍꯥꯏ ꯀꯥꯟꯅꯗ꯭ꯔꯦ꯫ ꯂꯣꯏꯔꯦ, ꯆꯤꯡꯊꯦꯛꯑꯦ, ꯁꯥꯕ ꯈꯨꯠꯁꯥꯗꯤ꯫ ꯃꯖꯥ ꯑꯩꯈꯣꯏ ꯆꯥꯛ ꯆꯥꯅꯕ ꯆꯥꯛ ꯆꯥꯔꯣꯏ꯫ ꯍꯜꯂꯣ꯫ ꯅꯪ ꯂꯥꯛꯇꯣꯏ ꯚꯤꯗꯤꯑꯣ ꯑꯗꯨꯝ ꯅꯝ ꯂꯩꯌꯦ꯫ ꯉꯥ ꯇꯥꯔꯕ? ꯏꯁꯤꯡꯅ ꯆꯣꯠꯂꯤ ꯃꯌꯥꯝꯗꯣ꯫ ꯍꯨꯃꯥꯡ ꯄꯥꯏꯔꯒꯦ ꯆꯦꯅ ꯈꯨꯗꯥꯡꯗꯣ, ꯄꯨꯔꯒꯦ ꯁꯤꯡꯗ ꯊꯃꯣꯏꯁꯤꯗ, ꯅꯨꯡꯁꯤ ꯄꯟꯊꯨꯡ ꯅꯤꯡꯊꯤꯕ ꯅꯪꯒꯤ꯫ ꯃꯥꯂꯦꯝ, ꯌꯦꯡꯉꯣ ꯑꯝꯇ꯫ ꯀꯧꯅꯁꯤꯀꯣ꯫ ꯍꯥꯏꯗꯤ, ꯁꯨꯃꯥꯏꯅ ꯁꯦ꯫ ꯍꯣꯏ, ꯉꯥꯗ ꯄꯨꯔꯛꯑꯣ, ꯍꯥꯞꯆꯜꯂꯣ꯫ ꯉꯥ ꯍꯥꯞꯄꯁꯤꯔꯣ? ꯌꯥꯔꯅꯤ꯫ ꯌꯥꯔꯦ, ꯃꯨꯜꯂꯦ꯫ ꯑꯣꯏ, ꯏꯁꯤꯡ ꯂꯩꯇ꯭ꯔꯕ ꯂꯧꯔꯛꯑꯣ꯫ ꯆꯪꯉꯦ, ꯊꯤꯕꯣꯡ ꯀꯟꯅ ꯊꯤꯠꯅꯔꯤꯗ ꯑꯩ꯫ ꯃꯦꯛꯅ ꯅꯩꯔꯦ ꯄꯨꯔꯥ, ꯅꯤꯂꯥ, ꯁꯅꯥ, ꯕꯤꯗꯥ, ꯕꯤꯔ, ꯏꯇꯥꯎ, ꯄ꯭ꯔꯤꯇꯝ, ꯔꯣꯅꯦꯜ, ꯔꯣꯅꯦꯜ, ꯔꯣꯅꯦꯜ꯫ ꯌꯦꯡꯉꯛꯇꯦ ꯂꯥꯎ, ꯃꯥ ꯍꯥꯏꯁꯦ꯫ ꯌꯦꯡꯒꯦ ꯌꯦꯡꯗꯦ ꯃꯥ ꯍꯥꯏ꯫ ꯑꯔꯖꯨꯟ꯫ ꯕꯣꯕꯣ ꯑꯔꯖꯨꯟ꯫ ꯑꯣ, ꯈꯠꯅꯩ ꯔꯣꯅꯦꯜ ꯑꯅꯤ꯫ ꯑꯩ ꯈꯠꯅꯩ ꯃꯥ ꯍꯥꯏ꯫ ꯐꯤꯕꯝ ꯀꯥꯏꯔꯦ꯫ ꯃꯌꯥꯝ ꯍꯜꯂꯛꯑꯦ ꯍꯧꯖꯤꯛ ꯑꯩꯈꯣꯏ꯫ ꯀꯦꯃꯦꯔꯥ ꯅꯝꯃꯦ꯫ ꯕꯥꯏ꯫ ꯑꯩꯈꯣꯏ ꯍꯜꯂꯛꯑꯦ, ꯂꯣꯏꯔꯦ꯫ ꯏꯔꯨ ꯊꯣꯛꯂꯛꯑꯦ꯫ I hope ꯃꯌꯥꯝ ꯅꯨꯡꯉꯥꯏꯅꯤꯁꯨ ꯈꯜꯂꯦ ꯚꯤꯗꯤꯑꯣꯁꯦ꯫ ꯑꯗꯣ ꯑꯩꯈꯣꯏ ꯆꯥꯕꯗꯤ ꯍꯥꯄꯛꯇ꯭ꯔꯦꯕ, ꯆꯥꯕꯗꯣ ꯀꯌꯥ ꯃꯑꯣꯡ ꯆꯥꯔꯣꯏ ꯍꯥꯏꯅ ꯍꯥꯄꯛꯇ꯭ꯔꯦ꯫ ꯁꯣ ꯃꯌꯥꯝ ꯀꯤꯞ ꯁꯞꯄꯣꯔꯇꯤꯡ, ꯂꯥꯏꯛ ꯇꯧꯕꯤꯌꯣ, ꯁꯕꯁꯀ꯭ꯔꯥꯏꯕ ꯇꯧꯕꯤꯌꯣ꯫ ꯑꯅꯧꯕ ꯃꯤꯑꯣꯏꯁꯤꯡꯅ ꯍꯨꯃꯥꯡꯅ ꯌꯥꯗ꯭ꯔꯦ ꯌꯦꯡꯉꯨꯁꯦ, ꯃꯤꯠꯇ ꯍꯨꯃꯥꯡ ꯆꯪꯉꯦ ꯍꯥꯏꯕ꯫ ꯁꯤꯅꯤ ꯑꯩꯈꯣꯏ ꯃꯌꯥꯝ ꯂꯥꯛꯏ꯫ ꯃꯌꯥꯝ ꯁꯣꯏꯗꯅ ꯁꯞꯄꯣꯔꯠ ꯇꯧꯕꯤꯌꯣ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯜꯂꯒꯦ꯫ ꯂꯣꯏꯁꯤꯟꯗꯕꯁꯨ ꯌꯥꯏ, ꯑꯩ ꯍꯥꯄꯛꯄꯁꯨ ꯌꯥꯏ ꯃꯇꯦꯛ ꯃꯇꯦꯛ꯫ ꯌꯦꯡꯁꯤ꯫ ꯍꯨꯃꯥꯡꯅ ꯌꯥꯗ꯭ꯔꯦ, ꯃꯥꯏꯁꯦ ꯌꯦꯡꯉꯣ ꯂꯣꯏꯔꯝ꯫ ꯐꯤꯕꯝ ꯀꯥꯏꯔꯦ꯫ ꯃꯌꯥꯝ ꯂꯥꯛꯏ ꯃꯅꯤꯡꯗ꯫ ꯕꯥꯏ ꯕꯥꯏ꯫ ꯃꯃꯤꯡꯁꯦ ꯑꯩꯈꯣꯏ ꯆꯠꯂꯤ ꯃꯃꯤꯡꯁꯤꯅ ꯀꯝꯔꯪꯒꯥꯒꯤ ꯆꯤꯔꯨ ꯍꯥꯏꯕ ꯃꯥꯜꯂꯦ ꯃꯣꯏꯁꯦ, ꯆꯤꯔꯨ꯫ ꯆꯤꯔꯨꯗꯅꯤ꯫ ꯌꯥꯝ ꯃꯅꯨꯡ ꯆꯪꯉꯤ, ꯃꯅꯨꯡ ꯆꯪꯕꯩ ꯋꯥꯗꯤ꯫ ꯅꯨꯡꯕꯨꯗꯤ ꯑꯗꯨꯝ ꯅꯨꯡꯉꯥꯏ꯫ ꯃꯌꯥꯝꯁꯨ ꯑꯗꯨꯝ ꯂꯝꯕꯤ ꯊꯤꯔꯒ ꯑꯗꯨꯝ ꯂꯥꯛꯄꯤꯌꯣ꯫ ꯃꯐꯝ ꯈꯪꯗ꯭ꯔꯒꯅ ꯑꯗꯨꯝ ꯑꯩꯒꯤ ꯆꯦꯅꯦꯜꯁꯤꯗ ꯃꯈꯥꯗ ꯍꯥꯏꯕꯤꯔꯛꯑꯣ, ꯑꯗꯨꯝ ꯑꯩ ꯍꯥꯏꯖꯔꯛꯀꯦ ꯃꯐꯝꯗꯣ꯫ ꯃꯐꯝꯒꯤ ꯃꯔꯝꯗ ꯑꯗꯨꯝ ꯍꯪꯅꯤꯡꯉꯒꯁꯨ ꯑꯗꯨꯝ ꯍꯪꯕꯤꯔꯛꯑꯣ꯫ ꯃꯤꯠꯇ ꯄꯤ ꯅꯠꯇꯦ, ꯍꯨꯃꯥꯡ꯫ ꯀꯃꯦꯟ ꯁꯦꯛꯁꯟꯗ ꯑꯗꯨꯝ ꯍꯥꯏꯕꯤꯔꯝꯃꯣ ꯃꯐꯝꯗꯣ, ꯑꯩ ꯑꯗꯨꯝ ꯌꯥꯔꯒꯗꯤ ꯑꯗꯨꯝ ꯇꯞꯅ ꯇꯞꯅ ꯑꯗꯨꯝ ꯍꯥꯏꯖꯔꯛꯀꯦ, ꯉꯝꯒꯅꯤ꯫ ꯋꯥꯔꯦ꯫ ꯃꯃꯥꯡꯗ ꯆꯠꯂꯦ꯫ ꯃꯐꯝꯗꯤ ꯌꯥꯝ ꯐꯖꯩ꯫ ꯈꯔ ꯃꯅꯨꯡ ꯆꯪꯉꯦ꯫ ꯋꯥꯗꯤ ꯌꯥꯝ ꯋꯥꯏ ꯃꯌꯥꯝ꯫ ꯁꯨꯃꯥꯏꯅ ꯇꯧꯕꯅꯤꯀꯣ, ꯆꯥꯅ ꯊꯛꯅꯕꯁꯦ ꯌꯥꯔꯤꯕ ꯃꯈꯩ ꯃꯌꯥꯝ ꯑꯥꯗ ꯇꯧꯕꯤꯗꯕ, ꯍꯥꯏꯕꯗꯤ ꯌꯥꯝ ꯋꯥꯏꯑꯦꯕ ꯆꯪꯕꯁꯦ꯫ ꯁꯣ ꯃꯌꯥꯝ ꯑꯗꯨꯝ ꯄꯦꯀꯤꯡ ꯇꯧꯔꯒ ꯄꯨꯔꯛꯄꯤꯌꯨ, ꯑꯗꯨꯒ ꯏꯔꯨꯖꯕꯤꯌꯨ, ꯍꯔꯥꯎꯕꯤꯌꯨ, ꯅꯨꯡꯉꯥꯏꯕꯤꯌꯨ꯫ ꯃꯐꯝꯗꯣ ꯑꯩ ꯀꯩꯅꯣꯗ ꯀꯃꯦꯟꯇ ꯍꯥꯏꯔꯛꯑꯣ, ꯑꯩ ꯑꯗꯨꯝ ꯃꯐꯝꯗꯣ ꯍꯥꯏꯔꯛꯀꯦ꯫ ꯑꯦ ꯇꯥꯏꯞ ꯑꯣꯐ ꯋꯥꯇꯔꯐꯣꯜ ꯍꯥꯏꯇꯥꯔꯦ ꯁꯤꯁꯨ꯫ ꯀꯃꯥꯏꯅ ꯇꯧꯒꯦ, ꯅꯨꯡꯉꯥꯏꯕ꯭ꯔꯣ? ꯅꯨꯡꯉꯥꯏ, ꯅꯨꯡꯉꯥꯏ꯫ ꯍꯥꯎ? ꯀꯩ ꯍꯥꯏꯒꯦ? ꯚꯤꯗꯤꯑꯣ ꯂꯧꯔꯛꯀꯅꯨ ꯍꯥꯏꯁꯤꯡꯁꯦ ꯂꯧꯈ꯭ꯔꯦ꯫ ꯅꯪꯒꯤ ꯂꯧꯔꯛꯀꯅꯨꯁꯨ ꯌꯥꯎꯈ꯭ꯔꯦ ꯌꯨꯇꯨꯕꯇ꯫ ꯑꯦ, ꯅꯣꯏ ꯁꯥꯏꯗ ꯍꯥꯟꯅ ꯊꯥꯔꯦ꯫ ꯅꯣꯏ ꯃꯥꯟꯖ ꯅꯠꯇꯦ꯫ ꯅꯣꯏ ꯁꯥꯏꯗ ꯍꯥꯟꯅ ꯁꯤꯌꯔ ꯇꯧꯔꯦ꯫ ꯃꯤꯠꯇ ꯍꯨꯃꯥꯡ ꯆꯪꯉꯦ, ꯌꯥꯗ꯭ꯔꯦ ꯍꯥꯏꯕ꯫ ꯀꯥꯊꯦꯛꯑꯦ꯫ ꯚ꯭ꯌꯨ ꯊꯤ ꯐꯖꯕꯅꯤ, ꯚ꯭ꯌꯨꯁꯦ ꯁꯪꯇ꯭ꯔꯤꯛ ꯁꯪꯕꯅꯤꯕꯣ꯫ ꯂꯧ ꯊꯥꯔꯦ ꯍꯧꯖꯤꯛ꯫ ꯐꯖꯕꯅꯤ꯫ ꯑꯩꯈꯣꯏ ꯍꯜꯂꯛꯑꯦ꯫ ꯅꯨꯡꯁꯥ ꯐꯖꯩꯌꯦ꯫ ꯍꯧꯖꯤꯛꯁꯤ ꯇꯨꯔꯦꯟ ꯂꯥꯜꯂꯒ ꯒꯥꯔꯤ ꯊꯧꯔ ꯑꯗꯨꯝ ꯄꯥꯏꯔꯅꯤ ꯌꯨꯝꯗ꯫ ꯍꯟꯗꯛꯇꯤ ꯍꯤꯁꯦ ꯏꯁꯤꯡꯒ ꯀꯩꯅꯣ ꯇꯧꯔꯝꯗ꯭ꯔꯦ꯫ ꯚꯤꯗꯤꯑꯣ꯫ ꯂꯣꯏꯔꯦ ꯃꯌꯥꯝ, ꯄꯤꯛꯅꯤꯛ ꯂꯣꯏꯔꯦ꯫ ꯆꯦꯅꯦꯜꯁꯤꯗ ꯃꯌꯥꯝ ꯅꯧꯅ ꯃꯤꯠꯌꯦꯡ ꯇꯥꯕꯤꯔꯤꯕꯁꯤꯡ ꯂꯥꯏꯛ, ꯁꯕꯁꯀ꯭ꯔꯥꯏꯕ ꯑꯃꯁꯨꯡ ꯁꯤꯌꯔ ꯇꯧꯁꯤꯟꯕꯤꯔꯝꯃꯣ꯫ ꯑꯗꯨꯒ ꯃꯇꯨꯡꯗꯁꯨ ꯍꯦꯟꯅ ꯍꯦꯟꯅ ꯅꯨꯡꯉꯥꯏꯕ ꯚꯤꯗꯤꯑꯣ ꯄꯨꯔꯛꯀꯦ꯫ ꯑꯗꯣ ꯃꯌꯥꯝ, ꯃꯐꯝꯁꯦ ꯃꯌꯥꯝꯁꯨ ꯑꯗꯨꯝ ꯆꯠꯅꯤꯡꯕ ꯂꯩꯔꯒꯁꯨ ꯑꯗꯨꯝ ꯀꯃꯦꯟ ꯁꯦꯛꯁꯟꯗ ꯍꯥꯏꯕꯤꯔꯝꯃꯣ, ꯑꯩ ꯑꯗꯨꯝ ꯏꯟꯐꯣꯔꯝ ꯇꯧꯔꯛꯀꯦꯕꯀꯣ꯫ ꯁꯣ ꯃꯌꯥꯝ, ꯍꯤ ꯍꯥꯏꯔꯦ, ꯍꯤ ꯍꯥꯏꯔꯦ꯫ ꯉꯁꯥꯏ ꯚꯤꯗꯤꯑꯣꯗꯣ ꯂꯣꯏꯅꯤ ꯍꯥꯏꯔꯒ ꯂꯣꯏꯍꯧꯗ꯭ꯔꯦ꯫ ꯉꯥꯏꯍꯥꯛ ꯉꯥꯎꯔꯨꯅꯦ ꯍꯧꯖꯤꯛ꯫ ꯐꯖꯩꯌꯦ꯫ ꯂꯪꯇ꯭ꯔꯤꯛ ꯂꯪꯉꯦ꯫ ꯍꯨꯃꯥꯡꯅ ꯌꯥꯗ꯭ꯔꯦ, ꯂꯣꯏ ꯆꯦꯟꯊꯔꯝ꯫ ꯉꯥꯏꯍꯥꯛ ꯍꯥꯏꯔꯨꯒꯦ꯫ ꯂꯥꯁꯇ ꯑꯩꯈꯣꯏꯗꯤ ꯁꯤꯒ ꯂꯥꯛꯑꯦ꯫ ꯁꯤꯅ ꯂꯥꯁ ꯑꯣꯏꯗꯣꯔꯝꯃꯤ꯫ ꯂꯥꯁ ꯍꯥꯏꯔ ꯍꯥꯏꯔ ꯑꯩꯁꯦ ꯀꯨꯏꯔꯦꯕ ꯑꯩꯅ ꯇꯧꯔꯛꯏꯁꯦ꯫ ꯇꯣ ꯁꯤꯅ ꯂꯥꯁ ꯑꯣꯏꯗꯣꯏꯅꯦ꯫ ꯅꯨꯃꯤꯠ ꯇꯥ ꯂꯩꯔꯦ ꯑꯗꯨ ꯆꯦꯈꯥꯏꯔꯦ꯫ ꯒꯤꯝꯕꯜ ꯌꯥꯎꯗ꯭ꯔꯁꯨ ꯌꯥꯔꯦꯅ꯫ ꯌꯦꯡꯉꯣ, ꯌꯦꯡꯉꯨꯅꯦ꯫ ꯍꯨꯏ꯫ ꯌꯦꯡꯉꯣ꯫ ꯆꯍꯤ 25 ꯐꯥꯔꯕꯅꯤ ꯀꯥꯎꯅꯨ꯫ ꯕꯣꯕꯣ꯫ ꯌꯦꯡꯉꯨꯅꯦ꯫ ꯆꯍꯤ 25 ꯐꯥꯔꯦ ꯅꯪ ꯍꯦꯛ ꯍꯅꯨ ꯐꯥꯔ ꯌꯦꯡ ꯌꯥꯄꯣꯟꯇꯦ꯫ ꯕꯥ꯫ This is me, myself. ꯍꯧꯖꯤꯛ ꯅꯨꯃꯤꯠꯁꯨ ꯃꯌꯨꯝ ꯆꯪꯈꯤꯗꯣꯔꯦ, ꯑꯩꯈꯣꯏꯁꯨ ꯌꯨꯝ ꯍꯜꯂꯅꯤ ꯉꯥꯏꯍꯥꯛꯀꯤ ꯃꯇꯨꯡꯗ꯫ ꯐꯖꯔꯕ ꯀꯃꯪꯒꯥꯒꯤ ꯃꯐꯝꯁꯦ ꯌꯦꯡꯕꯤꯌꯨ ꯃꯌꯥꯝ꯫ So ꯃꯌꯥꯝ, keep supporting. Thank you so much. Share ꯇꯧꯕꯤꯌꯨꯀꯣ꯫